ꯍꯦꯜꯂꯣ ꯃꯌꯥꯝ, ꯀꯃꯥꯏꯅ ꯇꯧꯔꯤ? ꯅꯨꯡꯉꯥꯏꯔꯝꯒꯅꯤ ꯑꯩ ꯈꯜꯂꯤ꯫ ꯑꯗꯣ ꯑꯩꯅ ꯉꯁꯤ ꯎꯠꯀꯦ ꯍꯥꯏꯅ ꯇꯧꯖꯔꯤꯕ ꯚꯤꯗꯤꯑꯣ ꯑꯁꯤꯗꯤ ꯑꯩꯈꯣꯏꯒꯤ ꯅꯕꯗꯤꯞꯀꯤ ꯃꯅꯤꯄꯨꯔꯤ ꯔꯥꯖꯕꯥꯔꯤ ꯀꯧꯕ ꯃꯐꯝ ꯑꯗꯨꯒꯤ ꯚꯤꯗꯤꯑꯣꯅꯤ꯫ ꯑꯩꯅ ꯔꯥꯖꯕꯥꯔꯤꯁꯤꯗ ꯂꯥꯛꯄ ꯃꯇꯝꯗ ꯚꯤꯗꯤꯑꯣ ꯃꯇꯦꯛ ꯑꯃ ꯀꯥꯞꯄꯒ ꯃꯌꯥꯝꯗ ꯎꯠꯀꯦ ꯍꯥꯏꯅ ꯈꯟꯗꯨꯅ ꯀꯥꯞꯆꯔꯛꯄ ꯚꯤꯗꯤꯑꯣꯅꯤ꯫ ꯑꯗꯣ ꯑꯩꯒꯤ ꯆꯦꯅꯦꯜ ꯑꯁꯤꯕꯨ ꯅꯧꯅ ꯌꯦꯡꯕꯤꯕ ꯌꯥꯎꯕꯤꯔꯕꯗꯤ, ꯑꯗꯣ ꯆꯦꯅꯦꯜꯁꯤꯕꯨ ꯂꯥꯏꯛꯀ ꯁꯕꯁꯀ꯭ꯔꯥꯏꯕꯀꯁꯨ ꯇꯧꯕꯤꯌꯨ ꯍꯥꯏꯖꯔꯤ꯫ ꯁꯤꯌꯥꯔꯁꯨ ꯀꯥꯎꯕꯤꯒꯅꯨ꯫ ꯑꯗꯣ ꯃꯇꯝꯁꯦ ꯌꯥꯝꯅ ꯁꯥꯡꯅ ꯂꯧꯗꯅ ꯍꯧꯖꯔꯁꯤ ꯅꯕꯗꯤꯞꯀꯤ ꯚꯤꯗꯤꯑꯣ꯫ ꯑꯩꯈꯣꯏ ꯍꯧꯖꯤꯛ ꯅꯕꯗꯤꯞ ꯌꯧꯔꯦ, ꯅꯕꯗꯤꯞ ꯙꯥꯝ꯫ ꯑꯗꯣ ꯅꯕꯗꯤꯞꯁꯦ ꯑꯍꯤꯡꯗ ꯑꯣꯏꯅ ꯊꯨꯡꯉꯦ꯫ ꯑꯗꯨꯅ ꯑꯍꯤꯡꯗ ꯑꯣꯏꯅ ꯊꯨꯡꯉꯕꯅꯤꯅ ꯑꯩ ꯋꯥꯔꯦ ꯌꯥꯝꯅ, ꯇ꯭ꯔꯦꯟꯗ ꯖꯔꯅꯤ ꯇꯧ ꯂꯥꯛꯄꯅꯤꯅ꯫ ꯑꯗꯨꯅ ꯍꯧꯖꯤꯛ ꯇꯨꯝꯃꯒꯦ꯫ ꯐꯔꯦ, ꯍꯌꯦꯡ ꯑꯌꯨꯛ ꯑꯣꯏꯅ ꯎꯅꯔꯁꯤ꯫ ꯒꯨꯗ ꯃꯣꯔꯅꯤꯡ ꯃꯌꯥꯝ꯫ ꯉꯔꯥꯡꯗꯤ ꯑꯍꯤꯡꯗ ꯊꯨꯡꯉꯕꯅꯤꯅ ꯈꯔꯕꯨꯗꯤ ꯋꯥꯔꯦ꯫ ꯑꯗ ꯍꯧꯖꯤꯛ ꯐꯖꯅ ꯇꯨꯝꯊꯣꯛꯑꯦ꯫ ꯑꯍꯤꯡ ꯍꯧꯖꯤꯛ ꯍꯧꯒꯠꯂꯦ꯫ ꯑꯗꯣ ꯑꯦꯛꯆꯨꯋꯦꯂꯤ ꯑꯩꯈꯣꯏꯒꯤ ꯔꯦꯜꯋꯦ ꯁ꯭ꯇꯦꯁꯟꯗ ꯊꯨꯡꯕꯩ ꯃꯇꯨꯡꯗ ꯑꯩꯈꯣꯏꯒꯤ ꯑꯍꯤꯡ ꯑꯣꯏꯔꯁꯨ ꯒꯥꯔꯤꯕꯨꯗꯤ ꯑꯦꯕꯥꯏꯂꯦꯕꯜ ꯂꯩꯌꯦꯕ꯫ ꯑꯗꯣ ꯂꯩꯕꯗꯣ ꯑꯩꯈꯣꯏꯒꯤ ꯑꯍꯤꯡꯗ ꯂꯥꯛꯄꯗꯣ ꯀꯤꯊꯨꯛ ꯀꯤꯔꯨꯝ ꯇꯧꯕ ꯇꯥꯔꯕꯗꯤ ꯁ꯭ꯇꯦꯁꯟꯗ ꯂꯦꯛ ꯇꯥꯕ꯫ ꯑꯗꯨꯒ ꯑꯩꯈꯣꯏꯒꯤ ꯀꯤꯗ꯭ꯔꯒꯅ, ꯑꯩꯈꯣꯏꯒꯤ ꯅꯨꯄꯥ ꯉꯥꯛꯇ ꯑꯣꯏꯔꯒꯅ ꯁꯨꯝ ꯑꯍꯤꯡꯗꯨꯒ ꯂꯥꯛꯄ ꯌꯥꯅꯤ ꯁ꯭ꯇꯦꯁꯟꯗꯒꯤ꯫ ꯑꯣꯇꯣ ꯐꯥꯔꯒ ꯁꯨꯝ ꯂꯥꯛꯄꯤꯕ ꯌꯥꯅꯤ꯫ ꯍꯥꯏꯕ ꯇꯥꯕ, ꯁ꯭ꯇꯦꯁꯟ ꯑꯣꯇꯣ ꯗ꯭ꯔꯥꯏꯚꯔ ꯃꯌꯥꯝꯗ ꯍꯥꯏꯕ ꯇꯥꯕ, ꯑꯩꯈꯣꯏꯒꯤ ꯃꯅꯤꯄꯨꯔꯤ ꯔꯥꯖꯕꯥꯔꯤꯗ ꯄꯨꯕꯤꯌꯨ ꯍꯥꯏꯅ ꯍꯥꯏ ꯇꯥꯕ ꯀꯣ꯫ ꯑꯩꯈꯣꯏ ꯑꯣꯇꯣ ꯗ꯭ꯔꯥꯏꯚꯔ ꯈꯔꯁꯨ ꯁꯨꯝ ꯃꯤꯇꯩꯂꯣꯟ ꯊꯣꯛꯄ ꯌꯥꯎꯕꯅꯤ꯫ ꯁꯨꯝ ꯃꯣꯏ ꯂꯩꯃꯟꯗꯅ ꯃꯤꯇꯩ ꯃꯌꯥꯝ ꯂꯥꯛꯏ ꯑꯁꯤꯒ ꯉꯥꯏꯍꯥꯛ ꯂꯩꯇꯅ, ꯑꯗꯣ ꯃꯤꯇꯩ ꯃꯌꯥꯝ ꯂꯥꯛꯃꯟꯗꯅ ꯁꯨꯝ ꯑꯣꯇꯣ ꯗ꯭ꯔꯥꯏꯚꯔ ꯃꯌꯥꯝꯗꯨꯁꯨ ꯁꯨꯝ ꯃꯤꯇꯩꯂꯣꯟ ꯊꯣꯛꯏ꯫ ꯑꯗ ꯑꯩꯈꯣꯏꯅ ꯇꯣꯡꯉꯛꯄ ꯗ꯭ꯔꯥꯏꯚꯔꯗꯨꯁꯨ ꯁꯨꯝ ꯃꯤꯇꯩꯂꯣꯟ ꯈꯔ ꯈꯔ ꯊꯣꯛꯑꯝꯃꯤ꯫ ꯑꯩꯈꯣꯏꯅ ꯃꯅꯤꯄꯨꯔꯤ ꯔꯥꯖꯕꯥꯔꯤ ꯍꯥꯏꯕꯗꯁꯨ ꯃꯥꯅ ꯗꯥꯏꯔꯦꯛ ꯃꯐꯝꯁꯦ ꯄꯨꯔ ꯊꯝꯕꯤꯔꯝꯃꯤ꯫ ꯑꯗꯣ ꯁꯦ ꯂꯝꯕꯦꯟꯅꯤ, ꯁꯥꯏꯀꯜ ꯆꯠꯅꯩ ꯃꯐꯝꯗꯨ ꯂꯝꯕꯦꯟꯅꯤ꯫ ꯁꯤꯅ ꯑꯩꯈꯣꯏꯒꯤ ꯒꯦꯠ, ꯃꯦꯟ ꯔꯥꯖꯕꯥꯔꯤꯒꯤ ꯁꯦ ꯑꯦꯟꯇ꯭ꯔꯤ ꯇꯧꯔꯤꯅꯤ꯫ ꯁꯦ ꯆꯪꯕꯤꯔꯛꯇꯣꯏꯅꯤ ꯁꯤ ꯃꯅꯨꯡꯗ ꯂꯥꯛꯑꯒ꯫ ꯁꯤꯒꯅ ꯑꯩꯈꯣꯏꯒꯤ ꯁꯤꯁꯤꯡꯁꯤꯅ ꯑꯩꯈꯣꯏꯒꯤ ꯇ꯭ꯔꯦꯟꯒꯤ ꯇꯥꯏꯃꯤꯡ, ꯀꯔꯝꯕ ꯇ꯭ꯔꯦꯟꯅ ꯀꯗꯥꯏꯗꯒꯤ ꯂꯥꯛꯀꯅꯤ, ꯀꯔꯝꯕ ꯂꯝꯗ ꯂꯥꯛꯀꯅꯤ ꯍꯥꯏꯕꯁꯤꯡ ꯑꯗꯣ ꯁꯥꯏꯟꯕꯣꯔꯗꯁꯤꯒ ꯏꯔꯒ ꯊꯝꯃꯤꯅꯤ ꯃꯣꯏꯅ꯫ ꯑꯗꯨꯒ ꯑꯩꯈꯣꯏꯒꯤ ꯑꯁꯤꯒ ꯏꯔꯤꯁꯤꯡꯁꯤꯅ ꯑꯩꯈꯣꯏꯒꯤ ꯔꯥꯖꯕꯥꯔꯤꯗꯒꯤ ꯄꯔꯤꯀ꯭ꯔꯃꯥ ꯀꯣꯏꯕ ꯆꯠꯄ, ꯑꯩꯈꯣꯏꯒꯤ ꯒꯪꯒꯥ ꯁ꯭ꯅꯥꯟ ꯆꯠꯄ ꯈꯣꯠꯄ ꯑꯗꯨꯒꯤ ꯚꯥꯔꯥꯁꯤꯡꯗꯣ, ꯑꯣꯇꯣ ꯍꯥꯏꯕꯗꯤ ꯇꯨꯛꯇꯨꯛꯀꯤ, ꯃꯣꯏ ꯑꯁꯤꯒ ꯇꯨꯛꯇꯨꯛꯀꯤ ꯉꯥꯛꯇꯅꯤ꯫ ꯑꯗꯣ ꯇꯨꯛꯇꯨꯛꯀꯤꯁꯤꯡꯅ ꯚꯥꯔꯥ ꯌꯥꯝꯅ ꯂꯧꯕ ꯉꯝꯗꯅꯕ ꯍꯥꯏꯅ ꯃꯣꯏꯅ ꯑꯁꯤꯒ ꯂꯤꯁꯇꯣ ꯊꯦꯠꯇꯨꯅ ꯊꯝꯃꯤꯅꯤ꯫ ꯑꯗꯣ ꯃꯇꯝ ꯃꯇꯨꯡ ꯏꯟꯅꯗꯤ ꯁꯨꯝ ꯔꯦꯠꯇꯣ ꯆꯦꯟꯖ ꯑꯣꯏꯌꯦꯅ ꯍꯥꯏ ꯃꯣꯏꯅꯗꯤ꯫ ꯑꯗꯨꯒ ꯑꯁꯤ ꯌꯨꯝ ꯃꯆꯥꯁꯤꯅ, ꯑꯁꯤ ꯑꯩꯈꯣꯏꯒꯤ ꯁꯤ ꯎꯔꯤ ꯌꯨꯝꯁꯤꯅ ꯑꯩꯈꯣꯏꯒꯤ ꯔꯤꯁꯤꯞꯁꯟꯒꯤ ꯔꯨꯝ ꯍꯥꯏꯇꯥꯔꯦ꯫ ꯑꯁꯤꯒ ꯑꯩꯈꯣꯏꯒꯤ ꯂꯥꯛꯑꯒ ꯇꯥꯟꯅ ꯈꯣꯠꯅꯕ, ꯂꯨꯄꯥꯒꯤ ꯃꯔꯝꯗ ꯀꯔꯤ ꯀꯃꯥꯏꯅ ꯇꯧꯕ ꯈꯣꯠꯄ ꯑꯗꯨꯁꯤꯡ ꯑꯗꯣ ꯇꯥꯟꯅꯐꯝꯅꯤ꯫ ꯑꯗꯣ ꯑꯁꯤꯒ ꯎꯔꯤꯁꯤꯅ, ꯁꯥꯌꯥꯗ ꯎꯔꯤꯁꯤꯅ ꯚꯤꯗꯤꯑꯣꯒ꯭ꯔꯥꯐꯔ꯫ ꯑꯩ ꯍꯧꯖꯤꯛ ꯄꯨꯔꯥ ꯃꯟꯗꯤꯔꯁꯤꯃ ꯄꯨꯔꯥ ꯀꯣꯏꯔꯒ ꯌꯦꯡꯍꯟꯖꯔꯛꯀꯦ꯫ ꯃꯔꯝꯗꯤ ꯑꯩꯅ ꯀꯔꯤ ꯍꯥꯏꯗꯣꯏꯅꯣ ꯑꯩꯗꯣ ꯍꯥꯏꯐꯝ ꯈꯪꯗꯦ꯫ ꯑꯗꯨꯏ ꯁꯔꯨꯛꯄꯨꯗꯤ ꯃꯌꯥꯝ ꯑꯩ ꯋꯥ ꯉꯥꯡꯗꯕꯤꯗ ꯁꯨꯝ ꯃꯌꯥꯝ ꯄꯨꯔꯥ ꯃꯟꯗꯤꯔꯁꯤꯃ ꯑꯩ ꯌꯦꯡꯍꯟꯖꯔꯛꯀꯦ꯫ ꯑꯩꯅꯗꯤ ꯌꯥꯝꯅ ꯋꯥꯗꯣ ꯉꯥꯡꯕ ꯍꯩꯕꯅꯤꯅ, ꯑꯗꯨꯅ ꯑꯩ ꯋꯥꯗꯣ ꯉꯥꯡꯖꯔꯔꯣꯏꯒꯦ꯫ ꯑꯗꯣ ꯁꯨꯝ ꯃꯔꯛ ꯃꯔꯛꯇꯕꯨꯗꯤ ꯉꯥꯡꯖꯔꯛꯀꯦ꯫ ꯑꯗꯣ ꯍꯧꯖꯤꯛ ꯐꯔꯦ, ꯍꯧꯖꯤꯛ ꯑꯩ ꯃꯈꯣꯟ ꯇꯥꯗꯕꯤꯗ ꯃꯌꯥꯝ ꯃꯟꯗꯤꯔꯁꯤꯃ, ꯑꯩꯈꯣꯏꯒꯤ ꯔꯥꯖꯕꯥꯔꯤ ꯃꯅꯨꯡꯁꯤꯃ ꯑꯩ ꯄꯨꯔꯥ ꯌꯦꯡꯍꯟꯖꯔꯛꯀꯦ꯫ ꯑꯁꯤ ꯎꯔꯤꯁꯤꯅ ꯍꯧꯖꯤꯛ ꯑꯩꯈꯣꯏ ꯆꯥꯛ ꯆꯥꯐꯝ ꯍꯥꯏꯇꯥꯔꯦ꯫ ꯃꯌꯥꯝ ꯑꯁꯤꯒ ꯂꯥꯛꯄ ꯄꯨꯝꯅꯃꯛ ꯑꯁꯤꯒ ꯆꯥꯅꯤꯡꯕ ꯃꯤꯁꯤꯡ ꯑꯁꯤꯒ ꯆꯥꯛ ꯆꯥꯏ, ꯍꯧꯖꯤꯛ ꯎꯔꯤꯕ ꯃꯐꯝꯗꯨꯒ꯫ ꯑꯗꯨꯒ ꯆꯥꯛ ꯄ꯭ꯂꯦꯠ ꯑꯃꯗ ꯂꯨꯄꯥ 100 ꯇꯧꯅ ꯂꯧꯈꯤ ꯑꯩꯈꯣꯏꯅ ꯆꯥꯕ ꯃꯇꯝꯗꯨꯒ, ꯍꯧꯖꯤꯛꯇꯤ ꯈꯪꯗꯦ꯫ ꯑꯗꯣ ꯁꯤ ꯑꯩꯈꯣꯏ ꯆꯥꯅꯤꯡꯕ ꯃꯤꯅ ꯑꯁꯤꯒ ꯂꯨꯄꯥ 100 ꯄꯤꯔꯒ ꯆꯥꯕ ꯌꯥꯅꯤ꯫ ꯑꯩꯈꯣꯏꯒꯤ ꯄ꯭ꯂꯦꯠ ꯑꯃꯗ ꯃꯤ ꯑꯃꯗ ꯂꯨꯄꯥ 100꯫ ꯑꯗꯣ ꯆꯥꯅꯤꯡꯕ ꯆꯥꯗꯣꯏꯅꯤ, ꯑꯗꯨꯒ ꯃꯣꯏꯒ ꯄꯨꯟꯅ ꯆꯥꯗꯣꯔꯤꯃꯤ꯫ ꯑꯁꯤꯒ ꯃꯄꯥꯟꯗꯁꯨ ꯆꯥꯅꯤꯡꯗꯕ ꯃꯤꯅ ꯃꯄꯥꯟꯗꯁꯨ ꯁꯨꯝ ꯆꯥꯕ ꯌꯥꯏ꯫ ꯑꯗꯨꯒ ꯑꯁꯤꯅ ꯎꯔꯤꯁꯤꯅ ꯑꯩꯈꯣꯏ ꯃꯥꯟꯗꯣꯞ꯫ ꯑꯁꯤ ꯃꯅꯨꯡꯁꯤꯒ ꯂꯣꯏꯅ ꯀꯔꯃ ꯑꯩꯈꯣꯏꯒꯤ ꯂꯣꯏꯅ ꯇꯧꯗꯣꯔꯤꯃꯤ꯫ ꯑꯁꯤꯒ ꯄꯥꯂꯥ ꯎꯂꯥ ꯂꯦꯞ ꯈꯣꯠꯇꯅ ꯀꯔꯃ ꯇꯔꯃ ꯂꯣꯏꯅ ꯑꯁꯤ ꯃꯅꯨꯡꯁꯤꯗ ꯇꯧꯔꯤ꯫ ꯑꯗꯣ ꯑꯦꯛꯆꯨꯋꯦꯂꯤ ꯑꯁꯤ ꯃꯅꯨꯡꯁꯤꯒꯁꯨ ꯔꯨꯝꯁꯨ ꯚꯔꯥ ꯐꯪꯉꯤ꯫ ꯃꯄꯥꯟꯗ ꯂꯩꯔꯁꯨ, ꯂꯩꯅꯤꯡꯕ ꯃꯤꯅ ꯃꯄꯥꯟꯗꯁꯨ ꯂꯩ, ꯂꯩꯔꯒ ꯑꯁꯤꯒ ꯂꯥꯛꯑꯒ ꯊꯕꯛ ꯇꯧꯔꯤ꯫ ꯑꯗꯨꯒ ꯃꯅꯨꯡꯗ ꯁꯨꯝ ꯔꯨꯝꯁꯨ ꯔꯨꯝ ꯃꯌꯥꯝꯅꯤ꯫ ꯑꯁꯤꯒ ꯁꯨꯝ ꯄꯥꯔ ꯗꯦꯒꯤ ꯍꯤꯁꯥꯕꯇ ꯃꯣꯏ ꯚꯔꯥ ꯂꯧꯔꯤ꯫ ꯑꯗꯣ ꯚꯔꯥꯒꯤ ꯑꯦꯛꯖꯦꯛ ꯃꯃꯜꯗꯤ ꯑꯩ ꯍꯥꯏꯖꯔꯔꯣꯏꯒꯦ꯫ ꯀꯩꯅꯣ, ꯚꯔꯥꯒꯤ ꯑꯦꯛꯖꯦꯛ ꯃꯃꯜꯗꯤ ꯁꯨꯝ ꯑꯦꯗꯤꯛꯁꯇꯗꯤ ꯃꯈꯣꯏꯒꯤ ꯑꯞ ꯗꯥꯎꯟ ꯑꯣꯏꯕꯒꯤ ꯃꯔꯝ ꯑꯣꯏꯗꯨꯅ, ꯑꯗꯣ ꯑꯩ ꯚꯤꯗꯤꯑꯣꯁꯤꯅ ꯀꯔꯝꯕ ꯃꯇꯝꯗ ꯀꯅꯥꯅ ꯌꯦꯡꯗꯣꯔꯤꯕ ꯑꯗꯣ ꯍꯥꯏꯕ ꯉꯝꯗꯕꯩ ꯃꯔꯝ ꯑꯣꯏꯗꯨꯅ ꯑꯩ ꯃꯃꯜꯗꯨꯗꯤ ꯍꯥꯏꯔꯔꯣꯏꯒꯦ꯫ ꯑꯗꯨꯅꯤ, ꯔꯨꯝꯗꯤ ꯂꯣꯏꯅ ꯐꯪꯉꯤ, ꯃꯅꯨꯡꯗꯁꯨ ꯃꯄꯥꯟꯗꯁꯨ ꯐꯪꯉꯤ꯫ ꯃꯅꯨꯡꯗ ꯂꯩꯔꯒꯅ ꯅꯨꯡꯉꯥꯏꯕ ꯍꯥꯏꯕꯨ ꯑꯩꯈꯣꯏꯒꯤ ꯃꯤꯇꯩ ꯁꯨꯝ ꯃꯅꯨꯡꯗ ꯂꯩꯔꯒ ꯁꯨꯝ ꯃꯅꯨꯡꯗ ꯁꯨꯝ ꯊꯕꯛ ꯇꯧꯗꯣꯔꯤꯕꯅꯤꯅ ꯃꯄꯥꯟꯗꯒꯤ ꯂꯥꯛꯊꯣꯛ ꯂꯥꯛꯁꯤꯟ ꯇꯧꯕ ꯃꯊꯧ ꯇꯥꯗꯕꯩ ꯃꯔꯝꯅ ꯃꯅꯨꯡꯗ ꯂꯩꯔꯒꯅ ꯑꯩꯒꯤ ꯇꯔꯞꯇꯒꯤ ꯅꯨꯡꯉꯥꯏ ꯍꯥꯏꯅ ꯈꯜꯂꯤ꯫ ꯑꯗꯣ ꯃꯥꯏ ꯃꯥꯒꯤ ꯄꯥꯝꯖꯕ ꯉꯥꯛꯇꯅꯤ꯫ ꯑꯗꯣ ꯌꯦꯡꯃꯤꯟꯅꯁꯤ, ꯁ꯭ꯀꯤꯞ ꯇꯧꯕꯤꯅꯨ, ꯁ꯭ꯀꯤꯞ ꯇꯧꯗꯕꯤꯗ ꯌꯦꯡꯃꯤꯟꯅꯁꯤ꯫ ꯁꯤ ꯋꯥꯜꯗ ꯃꯥꯔꯕꯜ ꯃꯃꯤꯡ ꯏꯔ ꯏꯔ ꯅꯞꯄꯤ ꯃꯌꯥꯝꯁꯤꯡꯁꯤꯅ ꯑꯩꯈꯣꯏ ꯃꯌꯥꯝꯅ ꯀꯠꯂꯛꯄ ꯑꯗꯨꯒꯤ ꯃꯤꯡ ꯉꯥꯛꯇꯅꯤ, ꯃꯥꯔꯕꯜꯁꯤꯒ ꯏꯔ ꯏꯔꯒ꯫ ꯃꯌꯥꯝ, ꯁꯤ ꯉꯥꯁꯤꯡꯁꯤ ꯎꯕ꯭ꯔꯥꯁꯦ? ꯃꯈꯥꯗ ꯇꯥꯎꯔꯤ ꯃꯌꯥꯝꯁꯤꯡꯁꯦ꯫ ꯑꯁ, ꯀꯦꯃꯦꯔꯥꯗ ꯎꯕ ꯐꯪꯉꯤꯔꯥ ꯐꯪꯗ꯭ꯔꯗꯤ ꯈꯪꯗꯦ꯫ ꯑꯩꯗꯤ ꯁꯤꯒꯩ ꯂꯥꯏꯚ ꯎꯕꯅꯤꯅꯕꯣ, ꯉꯥꯗꯤ ꯈꯨꯆꯥꯎ ꯈꯨꯆꯥꯎ ꯑꯃꯃꯝꯅꯤ ꯂꯩꯔꯤꯁꯦ꯫ ꯃꯣꯏꯁꯤ ꯃꯅꯨꯡꯗꯅꯦꯕ, ꯃꯣꯏ ꯄꯨꯈ꯭ꯔꯤ ꯃꯆꯥ ꯑꯃ ꯂꯩ, ꯑꯗꯨꯗ ꯃꯣꯏꯅ ꯉꯥ ꯊꯥꯗꯕ꯫ ꯑꯗꯨꯏ ꯉꯥ ꯃꯌꯥꯝꯁꯤꯡꯅꯤꯁꯦ꯫ ꯏꯁ, ꯑꯩ ꯔꯧ ꯉꯥꯅꯤꯅꯦ, ꯈꯨꯆꯥꯎ ꯈꯨꯆꯥꯎ ꯑꯃꯅꯤ ꯉꯥꯁꯤꯡꯁꯦ꯫ ꯌꯦꯡꯉꯨꯅꯦ, ꯎ ꯐꯪꯕ꯭ꯔꯥ ꯌꯦꯡꯉꯨ ꯃꯌꯥꯝ꯫ ꯑꯩ ꯅꯛꯅ ꯌꯦꯡꯍꯜꯂꯛꯀꯦ꯫ ꯑꯁ, ꯃꯥ, ꯑꯩ ꯃꯈꯥ ꯀꯨꯝꯊꯍꯧꯔꯦ, ꯅꯣꯏ ꯃꯌꯥꯝꯗ ꯌꯦꯡꯍꯟꯒꯦ ꯍꯥꯏꯅ꯫ ꯀꯥꯞꯄ ꯑꯩ ꯀꯨꯝꯊꯕꯗ ꯑꯀꯝ ꯁꯦ ꯌꯦꯡꯉꯨꯁꯦ꯫ ꯃꯈꯥꯗ ꯁꯥꯟꯅꯔꯤ ꯃꯌꯥꯝꯁꯦ ꯌꯦꯡꯉꯨ, ꯉꯥ ꯉꯥꯛꯇꯅꯤ ꯁꯦ꯫ ꯉꯥꯁꯦ ꯃꯣꯏ ꯐꯥꯔ ꯆꯥꯗ ꯖꯥꯠꯂ ꯈꯪꯗꯦ ꯇꯧꯔꯤꯁꯦ꯫ ꯑꯩꯅꯒ ꯁꯤꯗ ꯂꯩꯔꯝꯃꯗꯤꯕ, ꯈꯪꯒꯅꯤ꯫ ꯑꯆꯧ ꯑꯆꯧꯕ ꯌꯥꯎꯏꯍꯦ ꯉꯥꯁꯤꯡꯁꯦ ꯀꯝꯂꯥ ꯃꯄꯥꯟꯗꯗꯤ꯫ ꯑꯩꯈꯣꯏ ꯍꯧꯖꯤꯛ ꯒꯪꯒꯥꯗ ꯏꯔꯨꯖꯒꯦ ꯍꯥꯏꯅ ꯂꯥꯛꯏ꯫ ꯁꯦ ꯒꯪꯒꯥꯒꯤ ꯘꯥꯠꯅꯤ꯫ ꯘꯥꯠꯁꯤꯒ ꯑꯩꯈꯣꯏ ꯑꯣꯇꯣꯅ ꯇꯧꯔꯒ ꯇꯨꯛꯇꯨꯀꯤꯅ ꯂꯥꯛꯇ꯭ꯔꯦꯗ, ꯑꯩꯈꯣꯏ ꯁꯨꯝ ꯈꯣꯡꯅ ꯋꯥꯀꯤꯡ ꯑꯣꯏꯅ ꯑꯩꯈꯣꯏ ꯇꯥꯆꯧꯒ ꯑꯩꯒ ꯁꯨꯝ ꯂꯥꯛꯑꯦ ꯈꯣꯡꯅ꯫ ꯁꯦ ꯍꯥꯟꯅꯗꯤ ꯁꯦ ꯍꯧꯖꯤꯛ ꯒꯪꯒꯥꯒꯤ ꯘꯥꯠꯅꯤꯁꯦ꯫ ꯁꯦ ꯑꯩꯈꯣꯏ ꯀꯨꯝꯊꯔꯦ, ꯘꯥꯠꯅꯤ ꯁꯦ꯫ ꯏꯁꯤꯡ ꯌꯥꯝ ꯃꯇꯝꯗꯗꯤ ꯁꯦ ꯄꯨꯔꯥ ꯃꯊꯛ ꯐꯥꯎ ꯂꯥꯛꯏ ꯍꯥꯏꯅꯗꯤ ꯍꯥꯏ꯫ ꯑꯗꯣ ꯍꯧꯖꯤꯛꯇꯤ ꯏꯁꯤꯡꯗꯣ ꯂꯤꯛꯑꯕꯅꯤꯅ ꯃꯈꯥ ꯀꯨꯝꯊꯔꯦ꯫ ꯁꯦ ꯑꯦꯛꯆꯨꯋꯦꯂꯤ ꯁꯦ ꯃꯦꯟ ꯘꯥꯠꯅꯦꯕ, ꯁꯤꯒ ꯏꯔꯨꯖꯗꯣꯏꯅꯦꯕ꯫ ꯁꯦ ꯍꯧꯖꯤꯛ ꯏꯁꯤꯡ ꯂꯩꯇꯕꯒꯤ ꯃꯔꯝ ꯑꯣꯏꯗꯨꯅ, ꯏꯁꯤꯡꯁꯦ ꯂꯤꯛꯈꯤꯕꯒꯤ ꯃꯔꯝ ꯑꯣꯏꯗꯨꯅ ꯑꯩꯈꯣꯏꯅ ꯃꯈꯥ ꯀꯨꯝꯊꯔꯒ ꯏꯔꯨꯖꯒꯦ ꯇꯧꯔꯤ꯫ ꯁꯦ ꯂꯩꯆꯤꯟ ꯉꯥꯛꯇꯅꯤ ꯊꯥꯔꯤꯁꯦ꯫ ꯁꯦ ꯒꯪꯒꯥꯅꯤ, ꯁꯦ ꯒꯪꯒꯥ꯫ ꯒꯪꯒꯥ꯫ ꯁꯦ ꯘꯥꯠ꯫ ꯑꯩꯈꯣꯏ ꯉꯣꯟꯇꯥꯗꯅꯤ ꯂꯥꯛꯏꯁꯦ꯫ ꯒꯪꯒꯥ, ꯒꯪꯒꯥ, ꯒꯪꯒꯥ ꯔꯦ꯫ ꯑꯗꯨ ꯃꯌꯥꯝꯁꯨ ꯏꯔꯨꯊꯣꯛꯅꯔꯤ꯫ ꯁꯤꯅ ꯑꯩꯈꯣꯏ ꯏꯌꯥꯝꯕ ꯒꯪꯒꯥ ꯁ꯭ꯅꯥꯟ ꯇꯧꯕꯒꯤ ꯃꯇꯥꯡ꯫ ꯑꯩꯁꯨ ꯇꯧꯅꯤꯡꯕꯅꯤ, ꯑꯩꯁꯨ ꯇꯧꯔꯤ, ꯑꯗꯨꯕꯨꯗꯤ ꯑꯩꯅ ꯇꯧꯔꯤꯉꯩꯗ ꯀꯥꯞꯅꯤꯡꯉꯥꯏ ꯃꯤ ꯂꯩꯇꯕꯩ ꯃꯔꯝ ꯑꯣꯏꯗꯨꯅ ꯑꯩꯅ ꯇꯧꯕꯗꯨꯗꯤ ꯎꯠꯄ ꯉꯝꯖꯗ꯭ꯔꯦ꯫ ꯑꯩꯁꯨ ꯇꯧꯔꯤꯌꯦ ꯒꯪꯒꯥ ꯁ꯭ꯅꯥꯟꯁꯦ, ꯑꯩꯒꯤꯗꯤ ꯌꯥꯎꯗ꯭ꯔꯦ꯫ অনিল, অৰুণ, বৰুণ, পৱন, পূৰ্ণিমা। ꯑꯦꯛꯆꯨꯋꯦꯂꯤ ꯑꯩꯈꯣꯏꯅ ꯅꯕꯗꯤꯞ ꯆꯠꯂꯤꯁꯦ, ꯑꯩꯈꯣꯏ ꯄꯟꯙꯧꯒꯤ ꯕꯁꯣꯔꯒꯤ ꯁꯔꯥꯗ ꯑꯃ ꯄꯥꯡꯊꯣꯛꯄꯒꯤ ꯆꯠꯆꯕꯅꯤ꯫ ꯑꯗꯣ ꯄꯥꯡꯊꯣꯛꯄꯒꯤ ꯑꯩꯈꯣꯏ ꯁꯔꯥꯗ, ꯕꯁꯣꯔꯒꯤ ꯁꯔꯥꯗ ꯄꯥꯡꯊꯣꯛꯄꯒꯤ ꯃꯇꯥꯡꯁꯦ ꯈꯔ ꯑꯩꯅ ꯁꯨꯝ ꯃꯌꯥꯝꯗ ꯎꯠꯆꯔꯛꯄꯅꯤ꯫ ꯌꯦꯡꯃꯤꯟꯅꯁꯤ꯫ ꯑꯩꯒꯤ ꯚꯤꯗꯤꯑꯣꯁꯤꯕꯨ ꯑꯁꯥꯏ ꯌꯧꯅ ꯌꯦꯡꯕꯤꯔꯛꯄꯒꯤꯗꯃꯛꯇ ꯃꯌꯥꯝꯕꯨ ꯉꯝꯈꯩ ꯂꯩꯇꯅ ꯊꯥꯒꯠ, ꯑꯗꯨꯒ ꯂꯣꯏꯅꯅ ꯑꯩꯒꯤ ꯆꯦꯅꯦꯜ ꯑꯁꯤꯗ ꯀꯅꯥꯒꯨꯝꯕ ꯑꯃ, ꯑꯅꯧꯕ ꯃꯤ ꯑꯃꯅ ꯆꯪꯕꯤꯔꯛꯄ ꯇꯥꯔꯕꯗꯤ ꯆꯦꯅꯦꯜ ꯑꯁꯤꯕꯨ ꯁꯕꯁꯀ꯭ꯔꯥꯏꯕ ꯃꯆꯥ ꯑꯃꯇꯪ ꯇꯧꯕꯤꯔꯝꯃꯨ, ꯑꯗꯨꯒ ꯂꯣꯏꯅꯅ ꯕꯦꯜꯒꯤ ꯑꯥꯏꯀꯟꯗꯨꯁꯨ ꯀ꯭ꯂꯤꯛ ꯇꯧꯕꯤꯔꯝꯃꯨ꯫ ꯃꯊꯪꯗ ꯑꯩꯅ ꯑꯅꯧ ꯑꯅꯧꯕ ꯚꯤꯗꯤꯑꯣ ꯊꯥꯡꯒꯠꯂꯛꯄ ꯃꯇꯝꯗ ꯑꯍꯥꯟꯕ ꯅꯣꯇꯤꯐꯤꯀꯦꯁꯟ ꯐꯪꯕꯤꯅꯕꯒꯤꯗꯃꯛꯇ꯫ ꯑꯗꯨꯒ ꯑꯩꯒꯤ ꯚꯤꯗꯤꯑꯣ ꯑꯁꯤꯅ ꯀꯔꯤꯒꯨꯝꯕ ꯑꯗꯣꯝꯒꯤ ꯊꯃꯣꯏꯗ ꯅꯨꯡꯉꯥꯏꯕ ꯄꯤꯕꯤꯕ ꯇꯥꯔꯕꯗꯤ, ꯂꯥꯏꯛ ꯃꯆꯥ ꯑꯃꯇꯪ ꯇꯧꯕꯤꯔꯝꯃꯨ꯫ ꯑꯗꯨꯒ ꯚꯤꯗꯤꯑꯣꯁꯦ ꯃꯌꯥꯝꯗ ꯌꯦꯡꯍꯟꯅꯤꯡꯕ ꯄꯣꯛꯂꯒꯅ ꯁꯤꯌꯥꯔ ꯑꯗꯨꯁꯨ ꯇꯧꯕꯤꯔꯝꯃꯨ꯫ ꯀꯥꯎꯕꯤꯒꯅꯨꯀꯣ, ꯆꯦꯅꯦꯜ ꯑꯁꯦ ꯁꯕꯁꯀ꯭ꯔꯥꯏꯕ ꯇꯧꯕꯤꯌꯨ꯫ ꯅꯣꯏꯅ ꯁꯕꯁꯀ꯭ꯔꯥꯏꯕ ꯇꯧꯕꯤꯕ ꯍꯥꯏꯁꯦ ꯑꯩꯒꯤꯗꯤ ꯆꯥꯎꯊꯣꯛꯆꯕꯅꯤ꯫ ꯅꯣꯏ ꯃꯌꯥꯝꯅ ꯆꯦꯅꯦꯜ ꯑꯁꯤꯕꯨ ꯁꯕꯁꯀ꯭ꯔꯥꯏꯕ ꯇꯧꯔꯕꯗꯤ, ꯑꯩ ꯃꯊꯪꯗ ꯚꯤꯗꯤꯑꯣ ꯊꯥꯡꯒꯠꯄꯒꯤ, ꯑꯅꯧ ꯑꯅꯧꯕ ꯚꯤꯗꯤꯑꯣ ꯊꯥꯡꯒꯠꯅꯤꯡꯕ ꯄꯣꯛꯏ꯫ ꯑꯗꯨꯅꯤ, ꯄ꯭ꯂꯤꯖ, ꯆꯦꯅꯦꯜ ꯑꯁꯦ ꯁꯕꯁꯀ꯭ꯔꯥꯏꯕ ꯇꯧꯕꯤꯔꯝꯃꯨ꯫ ꯇꯨꯝꯃꯤ꯫ ꯃꯥꯒꯤ ꯉꯁꯥꯏꯒꯤ ꯑꯩ ꯑꯉꯥꯡ ꯍꯥꯏꯗꯣ ꯑꯗꯨꯗꯣ ꯐꯖꯅ ꯅꯤꯡꯁꯤꯡꯉꯒꯀꯣ꯫ ꯐꯣꯇꯣ ꯂꯧꯅ ꯑꯗꯨꯝ ꯌꯥꯎꯔꯤ꯫ ꯂꯥꯏ ꯃꯇꯝ ꯂꯧ꯫ ꯑꯍꯥꯟꯕꯗꯤ ꯀꯤꯗꯦ, ꯂꯥꯏ꯫ ꯆꯦꯞꯇꯔ 3꯫ ꯃꯟꯗꯤꯔ ꯑꯀꯣꯏꯕꯗ ꯄꯔꯤꯀ꯭ꯔꯃꯥ ꯇꯧꯕꯒꯤ ꯃꯇꯥꯡ꯫ ꯑꯩꯈꯣꯏ ꯃꯌꯥꯝ ꯍꯧꯖꯤꯛ ꯕꯥꯁꯣꯔꯒꯤ ꯆꯥꯛ ꯄꯤꯖꯕꯁꯦ ꯆꯥꯒꯦꯅ ꯇꯧꯔꯤ꯫ ꯃꯌꯥꯝꯁꯦ ꯑꯩꯈꯣꯏ ꯕꯥꯁꯣꯔꯒꯤ ꯑꯩꯈꯣꯏꯅ ꯆꯥꯛ ꯀꯠꯆꯕꯗꯣ, ꯑꯗꯣ ꯃꯌꯥꯝ ꯆꯥꯕꯒꯤ ꯁꯤꯟ ꯂꯥꯡꯗꯨꯅ ꯇꯧꯔꯤ꯫ ꯃꯇꯥꯡ ꯑꯁꯤꯗ ꯑꯩꯈꯣꯏ ꯃꯅꯤꯄꯨꯔ ꯔꯥꯖꯕꯥꯔꯤꯒꯤ ꯚꯤꯗꯤꯑꯣꯁꯦ ꯃꯇꯥꯡ ꯑꯁꯤꯗ ꯂꯣꯏꯁꯤꯟꯖꯔꯒꯦ꯫ ꯅꯦꯛꯁꯇ ꯑꯩ ꯅꯕꯗꯤꯞ ꯙꯥꯝꯗ ꯑꯩꯈꯣꯏ ꯃꯟꯗꯤꯔ ꯃꯌꯥꯝ ꯄꯔꯤꯀ꯭ꯔꯃꯥ ꯇꯧꯔꯨꯕꯒꯤ ꯚꯤꯗꯤꯑꯣ ꯑꯗꯣ ꯊꯥꯡꯒꯠꯆꯔꯛꯀꯦ꯫ ꯚꯤꯗꯤꯑꯣ ꯑꯗꯣ ꯌꯦꯡꯕꯤꯅꯕꯒꯤꯗꯃꯛꯇ ꯆꯦꯅꯦꯜ ꯑꯁꯤꯕꯨ ꯁꯕꯁꯀ꯭ꯔꯥꯏꯕ ꯇꯧꯔ ꯊꯝꯕꯤꯌꯨ꯫ ꯐꯪꯅꯔꯁꯤ ꯅꯦꯛꯁ ꯚꯤꯗꯤꯑꯣꯗ꯫